ꯑꯍꯥꯟꯕꯃꯛꯇꯗ ꯃꯅꯤꯄꯨꯔꯤ ꯁ꯭ꯇꯣꯔꯤ ꯆꯦꯅꯦꯜꯒꯤ ꯃꯥꯏꯀꯩꯗꯒꯤ ꯅꯦꯔꯦꯇꯔ ꯍꯦꯂꯤ ꯃꯩꯁꯅꯥꯝꯅ ꯃꯌꯥꯝꯕꯨ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤ ꯃꯌꯥꯝꯒꯤꯗꯃꯛꯇ ꯄꯨꯗꯨꯅ ꯂꯥꯛꯆꯔꯤꯕ ꯋꯥꯔꯤ ꯑꯁꯤꯒꯤ ꯃꯃꯤꯡ ꯍꯛꯆꯥꯡ ꯑꯃ ꯊꯋꯥꯏ ꯑꯅꯤ꯫ ꯋꯥꯔꯤ ꯑꯁꯤ ꯑꯩꯍꯥꯛꯅ ꯄꯥꯊꯣꯛꯆꯕ ꯃꯇꯝꯗ ꯁꯣꯏꯈꯤ ꯂꯥꯟꯈꯤꯕ ꯌꯥꯎꯔꯒꯁꯨ ꯃꯤꯌꯥꯝꯅ ꯉꯥꯛꯄꯤꯅꯕ ꯍꯥꯏꯖꯔꯤ꯫ ꯈꯔ ꯅꯧꯕ ꯃꯌꯥꯏ ꯑꯣꯏꯔꯞ ꯇꯧꯕ ꯃꯇꯝ ꯑꯃꯒꯤ ꯋꯥꯔꯤꯅꯤ꯫ ꯈꯣꯝꯕ ꯑꯃꯗꯤ ꯃꯦꯃꯤ ꯃꯕꯥꯅꯤ ꯂꯨꯍꯣꯡꯂꯕ ꯃꯇꯨꯡꯗ ꯃꯇꯝ ꯈꯔ ꯂꯩꯔꯒ ꯃꯆꯥꯅꯨꯄꯥ ꯉꯥꯛꯇ ꯐꯥꯏꯕꯣꯛ ꯑꯣꯏꯅ ꯄꯣꯛꯆꯈꯤ꯫ ꯃꯆꯥꯅꯨꯄꯥ ꯐꯥꯏꯕꯣꯛ ꯑꯁꯤꯒꯤ ꯃꯃꯤꯡ ꯃꯄꯥꯅ ꯊꯦꯝꯕꯨ ꯑꯃꯗꯤ ꯊꯦꯝꯕꯣ ꯀꯧꯕꯤꯔꯝꯃꯤ꯫ ꯊꯦꯝꯕꯨ ꯌꯥꯝꯅ ꯄꯪꯉꯤ, ꯀꯤꯒꯜꯂꯤ, ꯃꯁꯥ ꯌꯥꯝꯅ ꯁꯣꯟꯖꯩ꯫ ꯑꯗꯨꯒ ꯊꯦꯝꯕꯣ ꯃꯄꯥꯡꯒꯜ ꯀꯜꯂꯤ, ꯃꯤ ꯂꯥꯏ ꯀꯤꯗꯦ꯫ ꯃꯁꯛ ꯆꯞ ꯃꯥꯟꯅꯕꯅ ꯃꯃꯥꯒ ꯃꯄꯥꯒꯁꯨ ꯀꯔꯝꯕꯅ ꯊꯦꯝꯕꯨꯅꯣ ꯀꯔꯝꯕꯅ ꯊꯦꯝꯕꯣꯅꯣ ꯍꯥꯏꯕ ꯈꯪꯗꯦ꯫ ꯃꯕꯥꯅꯤꯒꯤ ꯃꯑꯣꯡ ꯃꯇꯧ ꯑꯃꯅ ꯁꯣꯜꯂꯤ, ꯀꯤꯒꯜꯂꯤ, ꯑꯃꯅ ꯀꯜꯂꯤ, ꯀꯤꯒꯟꯗꯦ ꯍꯥꯏꯕ ꯃꯁꯤꯗ ꯀꯔꯝꯕꯅ ꯊꯦꯝꯕꯣꯅꯣ ꯀꯔꯝꯕꯅ ꯊꯦꯝꯕꯨꯅꯣ ꯍꯥꯏꯕ ꯈꯪꯉꯤ꯫ ꯂꯩꯀꯥꯏꯒꯤ ꯑꯉꯥꯡꯁꯤꯡꯅ ꯀꯔꯤꯒꯨꯝꯕ ꯀꯥꯟꯗ ꯃꯆꯤꯟ ꯃꯅꯥꯎ ꯐꯥꯏꯕꯣꯛꯄꯨ ꯂꯛꯅꯕꯤꯕ ꯎꯁꯤꯠ ꯊꯑꯣꯏꯗꯕꯁꯨ ꯍꯦꯛ ꯍꯦꯛ ꯇꯧꯕꯤ꯫ ꯃꯍꯩ ꯇꯝꯐꯝ ꯁꯪꯗꯁꯨ ꯍꯦꯛ ꯍꯦꯛ ꯂꯛꯅꯕꯤꯕ ꯈꯠꯅꯕ ꯍꯧꯕꯤꯕ ꯃꯕꯥꯅꯤꯗꯒꯤ ꯈꯔ ꯆꯥꯎꯕ ꯑꯉꯥꯡꯈꯩꯅ꯫ ꯑꯗꯨꯕꯨ ꯊꯦꯝꯕꯣ ꯃꯆꯤꯡ ꯈꯔ ꯐꯠꯇꯕꯅꯤꯅ ꯃꯊꯟꯇ ꯍꯦꯛꯇ ꯐꯨꯅꯗꯨꯅ ꯂꯩꯍꯧꯏ꯫ ꯊꯦꯝꯕꯨꯅ ꯑꯣꯖꯥꯗ ꯅꯠꯇ꯭ꯔꯒ ꯃꯌꯨꯝꯗ ꯀꯟꯅ ꯆꯦꯜꯂꯛꯇꯨꯅ ꯃꯄꯥꯒ ꯃꯃꯥꯒꯗ ꯍꯦꯛꯇ ꯇꯝꯗꯨꯅ ꯈꯥꯝꯗꯣꯛꯅꯩ꯫ ꯃꯄꯥꯅ "ꯀꯔꯤꯅꯣꯅꯦ ꯑꯩꯈꯣꯏꯅ ꯍꯧꯖꯤꯛ ꯇꯧꯒꯗꯧꯔꯤꯕꯁꯤꯕꯣ? ꯏꯆꯥ ꯐꯥꯏꯕꯣꯛ ꯄꯣꯛꯄꯁꯤꯕꯨ ꯌꯥꯝꯅ ꯂꯥꯜꯂꯕ꯭ꯔꯥ ꯍꯧꯖꯤꯛꯀꯤ ꯃꯇꯝ ꯑꯁꯤꯗ? ꯁꯨꯃꯥꯏꯅ ꯁꯨꯝ ꯇꯣꯏꯅ ꯃꯤꯒ ꯈꯠꯅꯗꯅ ꯐꯨꯅꯗꯨꯅ ꯂꯩꯔꯕꯗꯤ ꯏꯆꯥ ꯑꯅꯤꯁꯦ ꯃꯍꯩ ꯇꯝꯕ ꯇꯣꯛꯑꯣ, ꯃꯍꯩ ꯇꯝꯐꯝ ꯁꯪ ꯑꯁꯤꯗ ꯑꯃꯨꯛ ꯊꯤꯜꯂꯛꯑꯅꯨ ꯍꯥꯏꯔꯛꯑꯅꯤꯅꯦ꯫ ꯑꯣ ꯊꯦꯝꯕꯨꯒ ꯅꯠꯇꯤꯌꯦ ꯐꯨꯅꯔꯤꯕꯁꯦ, ꯊꯦꯝꯕꯣꯒꯅꯦ꯫ ꯊꯦꯝꯕꯨꯗꯤ ꯅꯣꯡꯃꯇꯅꯦ ꯃꯤꯒ ꯈꯠꯅꯩ ꯍꯥꯏꯕ ꯐꯨꯅꯩ ꯍꯥꯏꯕ ꯇꯥꯗꯤꯌꯦ꯫ ꯑꯗꯨꯕꯨ ꯃꯤꯅ ꯎꯁꯤꯠꯇ꯭ꯔꯤꯕ ꯈꯠꯅꯕ ꯍꯧꯕꯤꯔꯤꯕ ꯑꯁꯤꯗꯤ ꯊꯦꯝꯕꯨꯗꯅꯤꯅꯦꯍꯦ꯫ ꯃꯥꯅ ꯏꯁꯣꯟ ꯁꯣꯟꯕ ꯄꯪꯕ ꯃꯇꯧ ꯑꯁꯤꯗꯅꯤ꯫ ꯊꯦꯝꯕꯣꯗꯤ ꯊꯦꯝꯕꯨꯗ ꯇꯧꯕꯤꯔꯤꯕꯁꯤꯡ ꯑꯗꯣ ꯌꯦꯡꯕ ꯉꯝꯗꯕꯅꯤꯅ ꯍꯦꯛꯇ ꯐꯨꯅꯔꯤꯕꯅꯤꯅꯦꯍꯦ꯫ ꯃꯄꯥꯒ ꯃꯃꯥꯒꯒꯤ ꯋꯥꯔꯤ ꯑꯗꯣ ꯃꯆꯥꯅꯨꯄꯥ ꯑꯅꯤꯗꯨ ꯇꯥꯔꯝꯃꯤ ꯇꯨꯃꯤꯟꯅ ꯀꯥ ꯑꯃꯗ꯫ ꯃꯃꯥꯅ "ꯑꯗꯨ ꯑꯣꯏꯔꯒꯅ ꯕꯕꯥꯅꯤꯁꯦ ꯃꯍꯩ ꯇꯝꯐꯝ ꯁꯪ ꯑꯃꯗ ꯑꯃꯨꯛ ꯊꯥꯔꯁꯤꯔꯣ?" "ꯃꯃꯥ, ꯐꯅꯗꯤ ꯌꯥꯝꯃꯤ ꯍꯣꯡꯉꯤꯕꯁꯦ." "ꯌꯥꯒꯗꯕ ꯑꯃꯗꯤ ꯂꯩꯔꯦ꯫ ꯃꯕꯥꯅꯤꯁꯦ ꯇꯣꯈꯥꯏ ꯇꯣꯈꯥꯏ ꯇꯝꯍꯜꯂꯁꯤ, ꯑꯗꯨꯅ ꯐꯔꯅꯤ ꯃꯃꯥ." "ꯑꯗꯨꯕꯨ ꯌꯥꯒꯗ꯭ꯔꯣ? ꯏꯆꯥ ꯑꯅꯤꯁꯤꯗꯤ ꯍꯦꯛ ꯎꯅꯗꯕꯗ ꯑꯉꯥꯎꯕꯒ ꯆꯞ ꯃꯥꯟꯅꯩ ꯀꯣꯏꯊꯤ ꯊꯤꯅꯔꯤꯕꯁꯤꯗꯤ꯫ ꯃꯕꯥꯅꯤꯗꯤ ꯅꯥꯔꯕꯁꯨ ꯆꯞ ꯃꯥꯟꯅꯩ, ꯍꯔꯥꯎꯔꯕꯁꯨ ꯆꯞ ꯃꯥꯟꯅꯩ, ꯑꯃꯅ ꯁꯣꯛꯄꯗ ꯑꯃꯗ ꯄꯥꯜꯂꯤ꯫ ꯍꯛꯆꯥꯡ ꯑꯅꯤ ꯑꯣꯏꯕꯒꯤ ꯋꯥꯅꯤ, ꯊꯋꯥꯏꯗꯤ ꯑꯃꯈꯛꯇꯅꯤ ꯃꯣꯏ ꯃꯄꯥ꯫ ꯑꯗꯨꯗꯤ ꯀꯩꯗꯧꯁꯦ ꯍꯥꯏꯕꯅꯣ ꯃꯃꯥ? ꯃꯤꯒꯩꯁꯤꯅ ꯏꯆꯥ ꯑꯅꯤꯁꯤꯗ ꯑꯁꯨꯛ ꯌꯥꯝꯅ ꯌꯦꯡꯁꯤꯜꯂꯤꯕꯁꯤ ꯀꯔꯤꯒꯤꯅꯣ? ꯃꯣꯏꯁꯨ ꯃꯣꯏꯒꯤ ꯃꯆꯥꯁꯤꯡ ꯑꯁꯦ ꯐꯥꯏꯕꯣꯛ ꯂꯣꯏꯅ ꯄꯣꯛꯑꯗꯤ ꯐꯒꯗꯕꯅꯤ꯫ ꯑꯃꯨꯛꯇ ꯃꯔꯤ ꯃꯔꯤ ꯄꯣꯛꯂꯀꯥꯟꯗ ꯈꯪꯒꯗꯕꯅꯤ." "ꯌꯥꯔꯦꯍꯦ ꯃꯣꯏ ꯃꯄꯥ ꯅꯪꯁꯨ." ꯃꯇꯝ ꯈꯔꯗꯤ ꯊꯦꯝꯕꯣꯒ ꯊꯦꯝꯕꯨꯒꯗꯨ ꯃꯍꯩ ꯇꯝꯐꯝ ꯁꯪꯗ ꯊꯥꯗ꯭ꯔꯦ, ꯌꯨꯝꯗ ꯂꯩꯔꯝꯃꯤ꯫ ꯆꯍꯤꯁꯨ 10-11 ꯍꯥꯏꯔꯛꯂꯤ꯫ ꯅꯨꯃꯤꯗꯥꯡ ꯋꯥꯏꯔꯝ ꯈꯨꯗꯤꯡꯒꯤ ꯂꯩꯀꯥꯏꯒꯤ ꯂꯝꯄꯥꯛꯇ ꯍꯦꯛ ꯍꯦꯛ ꯁꯥꯟꯅꯕ ꯊꯣꯛꯏ꯫ ꯃꯃꯥꯒ ꯃꯄꯥꯒꯗꯤ ꯊꯣꯛꯇꯅꯕ ꯍꯥꯏꯕꯅꯤ, ꯑꯗꯨꯕꯨ ꯑꯉꯥꯡꯅꯤꯅ ꯁꯥꯟꯅꯅꯤꯡꯕꯅꯤꯅ ꯉꯁꯤꯁꯨ ꯁꯥꯟꯅꯕ ꯊꯣꯔꯛꯂꯤ꯫ ꯂꯩꯀꯥꯏꯒꯤ ꯑꯍꯜ ꯑꯃꯅ "ꯑꯦ ꯃꯣꯏ ꯐꯥꯏꯕꯣꯛ ꯑꯅꯤꯁꯦ ꯁꯥꯟꯅꯕ ꯊꯣꯛꯂꯛꯏꯅꯦ꯫ ꯅꯕꯥꯅꯤꯕꯨ ꯅꯨꯡꯇꯤꯒꯤ ꯊꯣꯛꯂꯛꯎꯅꯦꯍꯦ ꯁꯥꯟꯅꯕꯗꯣ꯫ ꯑꯩꯗꯤ ꯅꯕꯥꯅꯤꯁꯦ ꯌꯦꯡꯕ ꯌꯥꯝꯅ ꯅꯨꯡꯉꯥꯏꯅꯦꯍꯦ, ꯅꯨꯡꯅ ꯅꯨꯡꯁꯤꯔꯤꯕ, ꯃꯁꯛꯀꯥꯁꯦ ꯆꯞ ꯍꯦꯛ ꯃꯥꯟꯅꯈꯩ꯫ ꯁꯥꯟꯅꯔꯨꯔꯣ ꯁꯥꯟꯅꯔꯨꯔꯣ." ꯅꯨꯄꯥ ꯃꯆꯥ ꯈꯔꯅ "ꯃꯣꯏ ꯑꯅꯤꯁꯦ ꯌꯥꯎꯍꯟꯒꯨꯝꯁꯤ ꯁꯥꯟꯅꯕꯗ, ꯃꯁꯛ ꯆꯞ ꯃꯥꯟꯅꯕꯅꯤꯅ ꯍꯣꯔꯦꯟ ꯃꯤꯅꯝ ꯍꯦꯛꯇ ꯆꯥꯏ, ꯀꯔꯝꯕꯅ ꯊꯦꯝꯕꯨꯅꯣ ꯀꯔꯝꯕꯅ ꯊꯦꯝꯕꯣꯅꯣꯁꯨ ꯈꯪꯗꯦ." ꯈꯔ ꯆꯥꯎꯕ ꯑꯉꯥꯡ ꯑꯃꯅ "ꯑꯣꯏ ꯅꯕꯥꯅꯤ ꯁꯤꯗ ꯂꯥꯎ, ꯆꯞ ꯃꯥꯟꯅꯅ ꯂꯦꯞꯄꯣ, ꯑꯗꯨꯒꯅꯦ ꯖꯒꯣꯏ ꯁꯥꯎ ꯌꯦꯡꯒꯦ꯫ ꯍꯦ ꯃꯤꯅ ꯍꯥꯏꯁꯤ ꯇꯥꯗ꯭ꯔꯣ? ꯐꯨꯔꯛꯎꯔꯥ? ꯁꯠ ꯁꯠ ꯇꯧ, ꯁꯥꯎꯗꯤ ꯁꯥꯎ." ꯐꯅꯕꯨ ꯌꯦꯡꯕ ꯅꯨꯡꯉꯥꯏꯔꯤ꯫ ꯃꯔꯨꯞ ꯁꯝꯀꯥꯁꯦ ꯇ꯭ꯔ ꯇ꯭ꯔ ꯈꯣꯏꯔꯗꯅ ꯃꯃꯥꯏꯀꯥꯁꯦ ꯕꯪ ꯕꯪ ꯂꯥꯎꯈꯩ꯫ ꯁꯥꯍꯜꯂꯣ ꯁꯥꯍꯜꯂꯣ ꯃꯔꯨꯞ, ꯁꯥꯎ ꯌꯥꯗ꯭ꯔꯗꯤ ꯁꯥꯟꯅꯕ ꯌꯥꯔꯣꯏꯀꯣ ꯂꯝꯄꯥꯛꯁꯤꯗ ꯅꯕꯥꯅꯤ." ꯊꯦꯝꯕꯨꯅ "ꯊꯦꯝꯕꯣ ꯌꯨꯝ ꯆꯠꯂꯁꯤ." "ꯀꯩꯒꯤ ꯆꯠꯇꯣꯏꯅꯣ? ꯁꯥꯟꯅꯈꯤꯗꯣꯏꯅꯤ, ꯃꯣꯏꯒꯤ ꯂꯝꯄꯥꯛ ꯅꯠꯇꯦ." "ꯑꯁ ꯑꯗꯨꯗꯤ ꯑꯃꯨꯛ ꯈꯠꯅꯔꯅꯤ, ꯍꯣꯔꯦꯟ ꯏꯃꯥꯒ ꯄꯥꯕꯒꯅ ꯆꯩꯅꯤ, ꯆꯠꯂꯁꯤ ꯂꯥꯛꯑꯣ ꯌꯨꯝꯗ ꯁꯥꯟꯅꯔꯨꯔꯁꯤ ꯂꯥꯎꯕ." "ꯆꯠꯂꯣꯏ, ꯁꯥꯟꯅꯈꯤꯗꯣꯏꯅꯤ, ꯂꯥꯛꯑꯣ ꯏꯕꯥꯅꯤ ꯑꯁ꯭ꯋꯥꯏꯗ ꯁꯥꯟꯅꯧꯁꯤ." "ꯍꯦ ꯑꯩꯅ ꯀꯔꯤ ꯍꯥꯏꯒꯦ? ꯖꯒꯣꯏ ꯁꯥꯎ ꯍꯥꯏꯔꯒ ꯐꯨꯔꯧꯔ ꯌꯥꯗ꯭ꯔꯗꯤ?" ꯃꯧ ꯑꯃꯅ ꯂꯥꯎꯔꯛꯏ꯫ "ꯍꯦ ꯅꯣꯏꯕꯨ ꯐꯖ ꯐꯖꯅ ꯁꯥꯟꯅꯃꯤꯟꯅꯧꯅꯦꯍꯦ, ꯃꯤꯒꯤ ꯃꯆꯥ ꯐꯥꯏꯕꯣꯛꯇꯨꯗ ꯑꯃꯨꯛ ꯈꯠꯅꯕ ꯍꯧꯕꯤꯔꯨꯅꯨꯅꯦ." ꯈꯔ ꯆꯥꯎꯕ ꯑꯉꯥꯡ ꯑꯗꯨꯅ "ꯍꯣꯏ ꯏꯇꯩꯃ, ꯍꯧꯗꯤꯌꯦ, ꯁꯥꯟꯅꯃꯤꯟꯅꯗꯣꯏꯅꯦ." "ꯍꯦ ꯖꯒꯣꯏꯗꯨ ꯁꯠ ꯁꯠ ꯁꯥꯎ, ꯅꯠꯇ꯭ꯔꯗꯤ ꯅꯕꯥꯅꯤ ꯁꯥꯟꯅꯕ ꯁꯨꯡꯌꯥ ꯌꯥꯔꯣꯏ,
yumda hanbusu yaroi. Thembo du chongsilaga khara chawba angang aduga funarai. Thembu kaplaga koi chencheli. Anakpada leiba ahal khaina khamtoklami adubu khara chawba adu makok kairami. Khara chawba angang khaidu mai hongna saukhre. Khudombi singduna changkhre. Themboga su yumda halakle. Soklaba angang achawba sing adudi machin manaw faibok aduda singna duna leikhre. Adudagi hentoktuna mama mapa phawba thembogi yumda laklaga khanarare. He, khomba, memi, nachanupa do buthoro. Asuk thina bu angangi mapokta thugaiba sibu haunabra ba. Ho mayam, amukta tapthabi kho. Angang musen khanabani. Ichana soikibe yawrabasu mama aina mayamda lale haijage. Lale hairaga makok kaibasi phagadro. Kanade, nachanupa makok chakpa ma yawbudo buthoro. Masu makok thugairam gemta. Mayam, amukta tapthabi kho. Kanana lanbano kanana chumbano haibasu khangba nate. Angang musen khatnababu lan lakpagi typeta hekta laisibu karigino. Machana lalaga muktanaga tawini he. Angang asida makok thukai biraga muktanaga su tawini mase. Angang haise ichani. Makok kari dusu ichadagi chahi manga hina hanba ngangtani. Aigi cha angang asida ahal moina phajana loina bigadra hairaga karigi khanaba hobiribano. Aduga mama mapani kaina huptana laine. Nacha ason mukhara pokshilaga ba. Aiga mupuna se haibra. Nupi, thangdo buthoro. Aigi yumda laklaga mi ushitaba. Icha sida moina sumna tawbira ise kayam koire. Thangdo buthoro ne. Nupi nang mu thangdo buthoro haibani he. Makoi chakhibana halani ne. Mayam, chasila he. Mapa se kainum tawbani. Amung yalaktana ne. Akhoina piklinga desu ne. Khomba sina yana chiktaba yawdabani. Chasila he. Ngaiko. Ngasidi phusi hairamlaga mana hana hekta chengkhre. Mayam chatnakibada khombana. Ngaiko lakho ne. Noi wa loina khisine. Chakhinu ne. Yari moi mapa henjili he. Machadagi amu hena. Atai mi sing aduna maro tanarakram de yung he. Tungdagi mu yalaktana ba. Kimalli he. Noi nupa hum suri babu. Noi yawbagi aikhoi nupi kaisune lakpai wani. Adugadi Hera khombagi mayum oibagi tawbani lambi daga oiradi namsillaga ngakthi chappada lengam loidi khombodo yare adwaida lepiro mayum yonnarakle makok kaiba machanupa sing adu peri maching yamna thiba saduna mapaga mamaga bu ngairame makok kaiba macha aduna ima baba phuramaba angang phaibok to phurama baba ai lakhisu yade phuramlaba haiba baba phuramlabani Napana ne tap kai sumangda tharo maro olaga ne kaphaurabani yenguju chalo ibungo asengburu ima ngasai dudi aina khongphum jahodabagi kokse ka khibe wani natadi ba phaiboka tokhai taradabani mapa aduna yare ai man beja changoi imungda aini unu phurakani nang angang macha duna makok thugairaga kappuga laini nangna jari ba chakti inbangam da kai chaine O yare napana cha changbiro taningdre ngangnaribado mapa machane haibada chabek chana khrang thokna machanupa do gyan tarakle furamde haiba matam khara haukhre thembo lairiba makhai kanamata henjinba yadre themboga fuge haina lumrakpa mi masing yamlakle nongmadi themboga do labuk lamhang amada mabani khakta sanarami mabani na sanabada lamhenba achauba angang khai aduna urami Moi mayam aduna ngasidi phurage kanamata ujringai da khanduna lakle angang achauba sing aduna marupsa koshilo chelangkino ngasidi kanam ujringai sida taptakai phudake ngaiko nabani ngaiko noi sida kanana sanau haya sisu noi ge lamne mo harakte ra thembo yummalase moi ga khanagumse he hanbe aroi phujilo phaibok mochi manause Fagi dagi funarakle adubo moina mi yam kibana chawba hen kibana moina fubada thembo adu panpham chadana panduna sirami thembo na sor hondana taraga leiba matau aduda thembu kaptuna lawba horakle matau aduda achawba sing adu pakhatnaraklami achawba amana kamai tawni sidi chengkrasira horel amasina mama mapada haidokhrabadi akhoi phabala abadi kamai tawni moi mi lakpra haiduna kuruk yengnarami Moi masen amuk yengnai
Thembuna kappa mi tananaba laubudu tadanaba nupa macha amana machin mensilami. Aduga namsinduna thami. Ngaihak leiraga mamsilakpadagi moi masensu chenakibadagi Thembugi machin melamba nupa adusu thadoklaga chenkhirami. Adubu Thembusu machin menduna namsinduna thamlambana masu asibagum taduna leirami. Machin manau phaibok anidu mafam aduda thawai yaudana labuki kachinda leibadu kanana su uramde. Mamsilaklabada Mamaga mapagana thiba yaba thirabasu phangkidre. Angang ataida hanglabasu ude khangde ngakta hairakpana mapaga mamaga do kaptuna leikre. Somdana asiba machin manaugi thawai adu thoraktuna wari sanai. Thembona Thembo ibanigi manungda ama yumda handabadi yare. Natradi imaga papaga do yam warani. Kaptuna adum leirani ye. Thembona adudi kamai tauba. Ibani gi hakchangdi sida taduna leire. Ibani ma hingba yardi phadawni. Aidi nang yaudadi hanba ngamo yumda. Thembona aidi amo aigi hakchang sida changba ngamlare. Nangdi yakini nang yumda halo Thembo. Thawai anidu yamna warami Thembudi. Thembo yaudana hanba ngamlare haiduna leikre. Phare adudi nangi hakchang asida ibani mangchanglase. Ayuk nungtheldana nangi oizaro. Numidang hek yobogana ayi oirake yarba adude. Hoi yare. Asumna mabani mag Thembugi masada changlami aduga gyan taraktuna yumda halakle. Mamaga mapaga adu mangolda kapli yumlonaba singsu leirami. Nachanupa hale ni hemimi khomba. Haima amadi kadai karambana Thembono karambana Thembuno gyan ga tadeda. Mamaga mapaga adu chensilaktuna Thembo Thembudi kadai lehorake nabani bunga saikai kaida chaluge haiba Thembudi karaida lehorake haibani nangbo Thembona Thembuga aiga ni lai shima ado Thembudi hayeng oina thola ani ima karino nangna ngangli batubo asengbane ibani ni lai se ima papa chaklame ibani yamna yumlonabagi mi singado inganga e mapaga mamaga sungakre yumlonabagi mi khaina Nachadu lai oknaba mali haiduna mai okli. Mamaga mapagana Thembobu phurami Thembu kadaida lehorage haiduna kona thangda mi atai chatnakraba matungda wari pumbali thorakle. Adubu mamaga mapagana thajaramde. Mai thanduna chatuna yenglubadadi Thembogi hakchang adu thawai yauduna leiramba adu ubadagi mamaga mapaga adu kaptuna kolaga puraklami. Upai leitraba mamaga mapaga adu Thembogi hakchang adu mathau mangam pangthokpirami. Lekai gi angang achobasing adudi pakhatpana loire. Adubu moi loina chap manakibana kanamata uhodabanina khul lekai taklabaso upai leiramde. Matam khara haukibana mamaga mapagaso machanupa adugi ayuk nungthildana Thembu numidangdana Thembogi saktamdu khangba hauраklami. Chahi khara haukre. Thembo hatpa nupa machasing adu hanadi tumina leirambani chahi khara haukrabagi matungda amuk haurakle. Nisa chaba huranba kaya ama lekai aduda gunda sabana jingba haurakle. Mama mapana piklingaida phattaba thabak tawrakpada kangkhatlubagi dosa hojikti mayumdagi pochai huranduna nisa chananaba mama mapada onsinduna pochai thuga yankhaiba tawduna leirami. Adubu Thembudi lekai aduda yamna maram mokpa thaksi kasi phajaba lekai gi ahal lamanna luna tawbiba kaya asi tawrami. Thembubu lekai gi mina luna tawbiba maram mokpa uraga lamhenba nupa sing adu hena saurami. Thembu hek ubaga khatnaba hauningba phuningba tawrami. Adubu Thembudi mapal kaya thokidre. Nongmadi Thembu mamana lekai ahal amagi yumda pakhol tharaktuna chatlami. Thembuna halakpada lambida lamhenba lekai gi gunda sabasing adu ngaiduna leirami. Lekai gi lamhenba sing aduna lai mayam ngasidi Thembu se thomtatke. Asidi ithantana tawgi no yaurano. Ya langkanu ko mida kini. Hoine khara kokchakpa mihul nama watpa Thembo dudi akhoina hatkhrabanina asimadi bududune masagi mamida kappa Thembu dune as aibu halasirane atopa lambida la amadi phagadabane kamai tawne hoje hoida chatlage da tumina dum oi Thembu silaw warim da sanaki silaw tabro korise tumina ga sumchakine mi kya do sitinu une he
ꯀꯧꯔꯤꯁꯤ ꯇꯥꯗ꯭ꯔꯣ ꯅꯅꯥꯗꯣ ꯀꯗꯥꯏꯗ ꯄꯥꯟꯒꯦ ꯍꯩꯃꯥ ꯀꯗꯥꯏꯗꯩꯅꯣ ꯅꯪꯅ ꯂꯥꯛꯏꯁꯤꯅ ꯀꯩꯅꯣ ꯄꯥꯏꯔꯤꯗꯨꯅ ꯃꯤꯉꯣꯟꯗꯩ ꯑꯃꯨꯛ ꯂꯩꯔꯣ ꯑꯩ ꯊꯦꯡꯉꯦ ꯏꯌꯥꯝꯕꯁꯤꯡ ꯂꯝꯕꯤ ꯊꯥꯗꯣꯛꯄꯤꯌꯨ ꯍꯤꯗꯥꯛ ꯁꯦꯝꯅꯕ ꯄꯣꯠ ꯆꯩꯅꯤ ꯑꯩꯅ ꯄꯨꯔꯛꯂꯤꯕꯁꯦ ꯑꯩ ꯆꯠꯂꯒꯦ ꯍꯥꯏꯕ ꯁꯤꯗꯤ ꯀꯩꯝꯁꯨ ꯇꯧꯗ꯭ꯔꯤ ꯄꯤꯕꯅ ꯍꯥꯜꯂꯤꯅꯦ ꯀꯞꯄꯨ ꯀꯞꯈꯤꯗꯣꯔꯦꯍꯦ ꯑꯗꯨꯗꯤ ꯂꯝꯕꯤ ꯊꯥꯗꯣꯛꯀꯦ ꯖꯒꯣꯏ ꯑꯃꯨꯛꯇ ꯁꯥꯔꯝꯃꯨꯅꯦ ꯑꯝꯇ ꯌꯦꯡꯒꯦꯅꯦ ꯊꯦꯝꯕꯨꯗ ꯑꯣꯏꯔꯝꯃꯗꯤ ꯉꯁꯥꯏꯅ ꯆꯣꯡꯁꯤꯜꯂꯛꯑꯗꯕꯅꯦ ꯑꯗꯨꯗꯤ ꯑꯩꯈꯣꯏꯅ ꯍꯥꯠꯈ꯭ꯔꯤꯗꯨꯗꯤ ꯍꯦ ꯇꯞꯅ ꯉꯥꯡꯉꯨꯅꯦ ꯊꯦꯝꯕꯨꯕꯨ ꯃꯣꯏ ꯃꯌꯥꯝ ꯑꯗꯨꯅ ꯄꯣꯠ ꯃꯨꯟꯕꯤꯕ ꯀꯛꯁꯤ ꯈꯠꯄ ꯅꯥꯔꯤ ꯈꯔ ꯆꯤꯡꯈꯠ ꯈꯨꯄꯥꯛꯅ ꯈꯔ ꯊꯥ ꯇꯨꯡꯗꯒꯤ ꯑꯃꯅ ꯑꯃꯨꯛ ꯀꯥꯎ ꯇꯧꯗꯨꯅ ꯃꯇꯨꯡ ꯃꯅꯥꯎ ꯂꯩꯀꯥꯏꯗ ꯊꯣꯛꯂꯛꯄ ꯌꯥꯔꯣꯏ ꯍꯥꯏꯗꯨꯅ ꯇꯥꯟꯁꯤꯟꯈ꯭ꯔꯦ ꯊꯦꯝꯕꯨ ꯀꯞꯇꯨꯅ ꯆꯠꯈ꯭ꯔꯦ ꯂꯝꯍꯦꯟꯕꯁꯤꯡ ꯑꯗꯨ ꯌꯥꯝꯅ ꯍꯔꯥꯎꯅ ꯂꯩꯍꯧꯔꯦ ꯃꯔꯨꯞ ꯃꯌꯥꯝ ꯍꯣꯔꯦꯟꯗꯤ ꯂꯧꯕꯨꯛꯇ ꯈꯔ ꯈꯥꯏꯒꯠꯅꯔꯒ ꯆꯤꯡꯕꯅ ꯐꯠꯇ꯭ꯔꯣ ꯌꯥꯏ ꯅꯩꯁꯦ ꯍꯣꯔꯦꯟ ꯅꯨꯃꯤꯗꯥꯡ ꯋꯥꯏꯔꯝ ꯅꯨꯃꯤꯠ ꯃꯌꯨꯝ ꯆꯪꯈꯤꯕꯒ ꯂꯝꯍꯦꯟꯕꯁꯤꯡ ꯑꯗꯨ ꯂꯧꯕꯨꯛꯀꯤ ꯃꯆꯤ ꯑꯃꯗ ꯆꯥꯅ ꯊꯛꯅꯅꯕ ꯈꯔꯒ ꯍꯤꯗꯥꯛ ꯊꯛꯇꯨꯅ ꯂꯩ ꯁꯣꯝꯗꯅ ꯊꯦꯝꯕꯣꯅ ꯃꯍꯨꯠ ꯁꯤꯟꯕ ꯍꯧꯔꯛꯂꯝꯃꯤ ꯊꯦꯝꯕꯣ ꯅꯪꯒꯤ ꯃꯇꯝ ꯑꯃꯨꯛ ꯂꯣꯏꯔꯦꯅꯦ ꯑꯩ ꯑꯃꯨꯛ ꯑꯣꯏꯔꯒꯦꯀꯣ ꯅꯪꯒꯤ ꯍꯛꯆꯥꯡꯁꯦ ꯅꯪ ꯑꯃꯨꯛ ꯄꯣꯊꯥꯖꯔꯨꯔꯣ ꯍꯣꯏ ꯊꯦꯝꯕꯣ ꯑꯗꯣ ꯃꯤ ꯈꯠꯅꯒꯅꯨꯀꯣ ꯏꯃꯥꯒ ꯄꯥꯕꯒꯒꯤ ꯃꯅꯥꯛꯇ ꯑꯗꯨꯝ ꯂꯩꯌꯨ ꯅꯨꯃꯤꯗꯥꯡꯁꯤꯗꯕꯨ ꯀꯅꯥꯒ ꯑꯃꯨꯛ ꯈꯠꯅꯧ ꯍꯥꯏꯕꯅꯣ ꯌꯥꯔꯦ ꯇꯨꯝꯃꯣ ꯅꯪꯗꯤ ꯊꯦꯝꯕꯣꯗꯨ ꯌꯨꯝꯗꯒꯤ ꯊꯣꯛꯂꯛꯏ ꯀꯗꯥꯏꯗꯅꯣ ꯅꯪꯅ ꯆꯠꯂꯤꯕꯗꯨꯕꯨ ꯊꯦꯝꯕꯣ ꯏꯃꯥ ꯑꯁ꯭ꯋꯥꯏꯐꯥꯎꯗ ꯊꯣꯛꯈꯤꯒꯦ ꯋꯥꯔꯦ ꯅꯨꯃꯤꯠ ꯆꯨꯞꯄ ꯑꯃ ꯀꯩꯝ ꯇꯧꯗꯅ ꯂꯩꯕꯗꯣ ꯆꯥꯛ ꯂꯣꯏꯗ꯭ꯔꯤꯉꯩꯗ ꯑꯩ ꯂꯥꯛꯀꯦ ꯏꯃꯥ ꯃꯃꯥ ꯆꯠꯆꯔꯁꯅꯨ ꯈꯥꯝꯂꯨꯔꯅꯨ ꯏꯕꯥꯅꯤꯒꯤ ꯃꯤꯠꯇ ꯎꯔꯤꯕꯁꯦ ꯃꯪꯂ ꯇꯥꯏꯕꯪꯂ ꯍꯥꯏꯕ ꯑꯩ ꯈꯪꯗ꯭ꯔꯦ ꯃꯤꯑꯣꯏ ꯀꯅꯥꯃꯠꯇꯅ ꯊꯥꯖꯔꯔꯣꯏꯗꯕ ꯋꯥꯔꯤ ꯑꯃꯅꯤ ꯆꯥꯎꯔꯒ ꯃꯆꯤꯡ ꯐꯠꯇꯕꯁꯨ ꯍꯦꯜꯂꯛꯄꯒꯨꯝꯅ ꯇꯧꯏ ꯊꯦꯝꯕꯣꯁꯦ ꯊꯦꯝꯕꯨꯕꯨꯗꯤ ꯍꯥꯟꯅꯒꯨꯝꯅ ꯏꯪ ꯇꯞꯄ ꯄꯪꯂꯩ ꯃꯔꯩꯗꯣ ꯑꯗꯨꯒ ꯊꯦꯝꯕꯣ ꯑꯁꯤꯗꯤ ꯀꯔꯝꯅ ꯁꯦꯟꯅꯒꯅꯤ ꯈꯜꯂꯨꯕꯗꯅꯦ ꯑꯩ ꯌꯥꯝꯅ ꯋꯥꯔꯦ ꯌꯥꯔꯦ ꯇꯣꯛꯑꯁꯤ ꯆꯥꯛꯇꯣ ꯊꯣꯡꯂꯨꯔꯣ ꯏꯆꯥ ꯑꯅꯤꯃꯛꯅ ꯈꯥꯏꯅꯗꯅ ꯂꯥꯞꯅꯗꯅ ꯂꯩꯔꯤꯕꯁꯦ ꯏꯕꯥꯅꯤꯒꯤ ꯂꯥꯏꯕꯛ ꯐꯕꯅꯤ ꯁꯣꯝꯗꯅ ꯊꯦꯝꯕꯣ ꯂꯥꯛꯂꯦ ꯂꯩꯀꯥꯏꯒꯤ ꯉꯁꯥꯏ ꯊꯦꯝꯕꯣꯗ ꯐꯨꯔꯛꯄꯁꯤꯡ ꯑꯗꯨ ꯊꯤꯕ ꯂꯧꯕꯨꯛꯇ ꯍꯤꯗꯥꯛ ꯊꯛꯇꯨꯅ ꯂꯩꯔꯤꯕꯁꯤꯡ ꯑꯗꯨ ꯊꯦꯝꯕꯣꯅ ꯎꯔꯝꯃꯤ ꯏꯪꯈꯣꯜ ꯑꯃꯗꯒꯤ ꯎꯌꯨꯡ ꯁꯝꯕꯜ ꯐꯖꯕ ꯑꯃ ꯁꯠꯂꯤ ꯇꯨꯡꯗ ꯍꯥꯏꯐꯦꯠ ꯂꯣꯠꯇꯨꯅ ꯆꯪꯂꯛꯏ ꯅꯣꯛꯃꯤ ꯊꯦꯝꯕꯣꯅ ꯅꯨꯡꯉꯥꯏꯅꯤ ꯉꯁꯤꯗꯤ ꯅꯣꯏ ꯑꯩꯅ ꯃꯇꯝ ꯀꯨꯏꯅ ꯉꯥꯏꯖꯔꯛꯄꯗꯣ ꯌꯧꯔꯛꯂꯕ ꯃꯥꯜꯂꯦ ꯀꯅꯥꯅꯣ ꯑꯗ ꯅꯨꯄꯥ ꯑꯃ ꯆꯪꯂꯛꯏꯁꯦ ꯌꯨ ꯊꯛꯐꯝ ꯊꯤꯔꯒ ꯏꯀꯥꯏ ꯈꯪꯗꯅ ꯌꯥꯎꯁꯤꯜꯂꯛꯄ ꯃꯤꯗꯥꯗꯣ ꯑꯣꯏꯔꯖꯥꯠꯂꯣ ꯅꯠꯇꯦ ꯁꯝꯗꯥ ꯐꯤꯕꯝꯁꯤꯒ ꯍꯥꯏꯔꯗꯤ ꯊꯦꯝꯕꯨꯕꯨ ꯃꯥꯜꯂꯤ ꯊꯦꯝꯕꯨꯅꯤꯗ ꯀꯔꯤꯅꯣ ꯃꯥꯅ ꯑꯃꯨꯛ ꯂꯥꯛꯏꯁꯤꯅ ꯖꯒꯣꯏ ꯁꯥꯅꯤꯡꯂꯤꯕ ꯖꯥꯠꯂꯣ ꯊꯦꯝꯕꯨ ꯃꯤꯡꯗꯥ ꯑꯁꯤꯒ ꯍꯦ ꯊꯦꯝꯕꯨ ꯅꯪ ꯌꯥꯝ ꯍꯔꯥꯎꯅ ꯅꯣꯛꯃꯤꯒ ꯇꯧꯗꯅ ꯂꯥꯛꯏꯁꯤꯕꯨ ꯖꯒꯣꯏ ꯁꯥꯗꯣꯏꯔꯣ ꯍꯥꯏꯁ ꯃꯥꯏꯁꯤꯗꯤ ꯊꯦꯝꯕꯨ ꯃꯥꯟꯗꯦꯗ ꯊꯦꯝꯕꯣ ꯃꯥꯜꯂꯤꯗ ꯆꯩ ꯑꯆꯧꯕ ꯑꯃꯁꯨ ꯄꯥꯏꯅꯦꯍꯦ ꯊꯦꯝꯕꯣ ꯍꯣꯏ ꯃꯥꯏ ꯍꯥꯏꯗꯦ ꯆꯦꯟꯁꯤꯜꯂꯛꯂꯒ ꯁꯥꯟꯊꯔꯛꯄ ꯍꯧꯏ ꯆꯦꯟꯕꯒ ꯉꯥꯛꯊꯣꯛꯄꯒ ꯅꯪꯗꯦ ꯇꯞ ꯇꯥꯕ ꯃꯈꯩ ꯎꯌꯨꯡꯗꯨꯃ ꯇꯨꯝꯅꯕ ꯐꯨꯔꯝꯃꯤ ꯃꯣꯏꯅ ꯂꯥꯎ ꯈꯣꯡꯕꯗꯨ ꯇꯥꯔꯒ ꯑꯍꯜ ꯈꯔꯅ ꯑꯣꯟꯊꯣꯛꯅ ꯑꯣꯛꯇꯦꯗꯀꯣ ꯃꯣꯏꯒꯤ ꯃꯆꯥꯁꯤꯡ ꯑꯁꯦ ꯃꯁꯤꯗꯩꯁꯤꯗ ꯊꯛꯆꯤꯟ ꯆꯥꯁꯤꯜꯂꯒ ꯂꯥꯡ ꯂꯥꯎꯗꯅ ꯇꯧꯔꯤꯁꯦ ꯃꯣꯏꯒꯤ ꯃꯃꯥ ꯃꯄꯥꯁꯤꯡ ꯑꯗꯨꯕꯨ ꯀꯩꯗꯧꯔꯒ ꯂꯩꯒꯦ ꯁꯤꯅꯤ ꯃꯣꯏꯁꯤꯡ ꯑꯁꯦ ꯀꯨꯝꯒꯤ ꯂꯩꯅꯥ ꯂꯥꯛꯄꯗ ꯁꯤꯈ꯭ꯔꯣꯅ ꯍꯥꯏꯕꯁꯨ ꯑꯃꯠꯇ ꯁꯤꯗꯦꯅꯦ ꯃꯣꯏꯒꯤ ꯃꯈꯣꯜ ꯇꯥꯕꯗ ꯌꯦꯟ ꯉꯥꯅꯨ ꯐꯥꯎꯕ ꯀꯤꯗꯅ ꯈꯣꯡꯗ꯭ꯔꯕꯅꯦ ꯍꯨꯔꯥꯜꯂꯒ ꯆꯥꯈꯤꯒꯗ꯭ꯔꯥ ꯍꯥꯏꯗꯨꯅ ꯄꯥꯛ ꯁꯤꯒꯗꯕ ꯑꯉꯥꯡ ꯅꯠꯇꯦꯗ ꯃꯣꯏꯗ ꯆꯪꯕ ꯂꯩꯅꯥ ꯐꯥꯎꯕ ꯂꯩꯅꯥ ꯃꯍꯤꯛ ꯑꯗꯣ ꯑꯣꯏꯅ ꯁꯤꯔꯤꯕꯅꯤ ꯃꯣꯏ ꯎꯕꯗ ꯂꯩꯅꯥ ꯗꯤꯅꯥ ꯐꯥꯎꯕ ꯀꯤꯗꯅ ꯆꯦꯜꯂꯕꯅꯤ ꯃꯤꯅ ꯎꯁꯤꯠꯇ꯭ꯔꯤꯕꯁꯨ ꯑꯩꯉꯣꯟꯗ ꯐꯥꯎꯕ ꯃꯥꯃꯥ ꯕꯤꯔꯤ ꯌꯥꯎꯔꯤꯕ꯭ꯔꯥ ꯑꯃꯠꯇ ꯄꯤꯔꯝꯃꯣꯅ ꯂꯧꯕ ꯉꯝꯃꯤꯅꯦꯍꯦ ꯊꯦꯝꯕꯣꯅ ꯅꯣꯏ ꯍꯌꯦꯡ ꯑꯩꯅ ꯂꯥꯛꯄꯗ ꯂꯩꯔꯝꯕ ꯌꯥꯔꯣꯏ ꯂꯝꯕꯤꯗ ꯂꯩꯔꯝꯃꯒꯗꯤ ꯖꯒꯣꯏ ꯁꯥꯒꯗꯕꯅꯤ ꯑꯩꯒꯤ ꯃꯥꯡꯗ ꯑꯩꯅ ꯍꯥꯏꯁꯦ ꯈꯪꯕ꯭ꯔꯥ ꯊꯛꯎꯔꯣ ꯌꯨꯗꯣ ꯄꯦꯟꯅ ꯊꯛꯎ ꯑꯩ ꯆꯠꯂꯦ ꯂꯝꯍꯦꯟꯕꯁꯤꯡ ꯑꯗꯨ ꯊꯥꯔꯣ ꯃꯥꯔꯣ ꯑꯣꯜꯂꯒ ꯅꯥꯍꯦꯕ ꯌꯥꯎ ꯀꯞꯄ ꯌꯥꯎ ꯁꯦꯛꯄ ꯌꯥꯎ ꯇꯧꯗꯨꯅ ꯆꯦꯟꯈꯤꯕꯁꯨ ꯌꯥꯎ ꯇꯧꯔꯝꯃꯤ ꯊꯦꯝꯕꯣ ꯋꯥꯏꯁꯪꯅ ꯍꯟꯈ꯭ꯔꯦ ꯅꯣꯡꯉꯥꯟꯕꯒ ꯂꯩꯀꯥꯏ ꯄꯨꯝꯕ ꯂꯝꯍꯦꯟꯕꯁꯤꯡ ꯑꯗꯨ ꯊꯦꯝꯕꯨꯅ ꯂꯥꯛꯂꯒ ꯇꯞ ꯇꯥꯕ ꯃꯈꯩ ꯐꯨꯔꯝꯂꯦ ꯍꯥꯏꯕ ꯇꯥꯕꯗ ꯀꯅꯥꯃꯠꯇꯅ ꯊꯥꯖꯔꯝꯗꯦ ꯑꯗꯨꯕꯨ ꯑꯍꯜꯈꯩꯅꯗꯤ ꯌꯥꯝꯅ ꯍꯔꯥꯎꯔꯝꯃꯤ ꯄꯦꯟꯅꯔꯝꯃꯤ ꯆꯌꯣꯜ ꯑꯃꯃꯨꯛꯇꯤ ꯂꯝꯍꯦꯟꯕꯁꯤꯡ ꯑꯗꯨ ꯃꯄꯥꯟ ꯊꯣꯛꯇꯅ ꯐꯨꯕꯒꯤ ꯆꯩꯅꯥ ꯁꯣꯛꯄ ꯑꯗꯨꯅ ꯃꯄꯥꯜ ꯊꯣꯛꯇꯅ ꯂꯩꯔꯝꯃꯤ
ꯊꯦꯝꯕꯨꯒꯤ ꯃꯃꯥꯒ ꯃꯄꯥꯒꯗꯤ ꯒ꯭ꯌꯥꯟ ꯇꯥꯏ ꯊꯣꯛꯂꯤꯕ ꯊꯧꯗꯣꯛ ꯑꯗꯨꯅ ꯇꯨꯃꯤꯟꯅ ꯂꯩ꯫ ꯊꯦꯝꯕꯨꯅ "ꯊꯦꯝꯕꯣ, ꯍꯌꯦꯡ ꯏꯕꯥꯅꯤꯅ ꯄꯥꯈꯪ ꯐꯥꯔꯛꯇꯨꯅ ꯅꯨꯡꯁꯤꯕ ꯑꯄꯥꯝꯕ ꯂꯩꯔꯛꯂꯕ ꯃꯇꯝꯗꯗꯤ ꯏꯕꯥꯅꯤ ꯀꯃꯥꯏꯅ ꯇꯧꯅꯤ? ꯍꯛꯆꯥꯡꯗꯤ ꯑꯃꯈꯛꯇꯅꯤ, ꯊꯋꯥꯏꯗꯤ ꯑꯅꯤ." "ꯅꯪꯅ ꯑꯗꯨꯒꯤ ꯋꯥꯔꯤꯕ꯭ꯔꯕ? ꯅꯨꯄꯤ ꯊꯤꯕ ꯈꯪꯉꯔꯣꯏ ꯀꯥꯏꯅꯒ ꯋꯥꯏꯔꯕ? ꯅꯪꯒꯤ ꯅꯨꯄꯤꯗꯣ ꯑꯩꯅ ꯀꯣꯏꯈꯤꯒꯗ꯭ꯔꯥ ꯅꯨꯡꯁꯤꯒꯗ꯭ꯔꯥ ꯀꯥꯏꯅꯒ? ꯄꯥꯈꯠꯀꯅꯨꯀꯣ ꯊꯦꯝꯕꯨ, ꯑꯩꯗꯤ ꯃꯇꯝ ꯈꯔꯒꯤ ꯅꯪꯒꯤ ꯍꯛꯆꯥꯡ ꯑꯗꯨꯗ ꯂꯩꯖꯕꯅꯤ. ꯍꯌꯦꯡ ꯃꯗꯨꯒꯤ ꯃꯇꯝꯗꯣ ꯂꯥꯛꯂꯕ ꯃꯇꯝꯗꯗꯤ ꯑꯩꯗꯤ ꯅꯪꯒꯤ ꯍꯛꯆꯥꯡ ꯊꯥꯗꯣꯛꯇꯨꯅ ꯆꯠꯈ꯭ꯔꯅꯤꯌꯦ." "ꯀꯥꯏꯗ ꯆꯠꯇꯣꯏꯅꯣ? ꯆꯠꯄ ꯌꯥꯔꯣꯏ. ꯏꯕꯥꯅꯤ ꯄꯨꯟꯁꯤ ꯆꯨꯞꯄ ꯊꯥꯗꯣꯛꯅꯕ ꯌꯥꯗꯦ. ꯅꯨꯄꯤꯗꯤ ꯊꯤꯗ꯭ꯔꯁꯨ ꯌꯥꯏ. ꯅꯪ ꯑꯩꯗꯤ ꯊꯥꯗꯣꯛꯅꯕ ꯌꯥꯗꯦ ꯊꯦꯝꯕꯨ." "ꯑꯗꯨꯕꯨ ꯑꯩꯗꯤ ꯃꯇꯝ ꯈꯔꯒꯤꯅꯤ ꯊꯦꯝꯕꯨ. ꯅꯪꯅ ꯕꯕꯥ ꯏꯃꯥ ꯁꯦꯟꯅꯗꯨꯅ ꯁꯦꯕꯥ ꯇꯧꯍꯧꯒꯗꯕꯅꯤ. ꯕꯕꯥ ꯏꯃꯥꯒꯤ ꯅꯨꯡꯁꯤꯕ ꯃꯃꯧ ꯑꯃꯁꯨ ꯅꯪꯅ ꯄꯤꯒꯗꯕꯅꯤ. ꯍꯧꯖꯤꯛꯇꯤ ꯅꯪꯁꯨ ꯄꯥꯈꯪ ꯃꯆꯥ ꯍꯥꯏꯕꯗꯣ ꯑꯣꯏꯔꯕꯅꯤ. ꯑꯗꯨꯅ ꯑꯩꯅ ꯂꯩꯒꯗꯕ ꯃꯇꯝꯁꯨ ꯅꯛꯁꯤꯜꯂꯛꯂꯦ." "ꯅꯪꯒꯤ ꯋꯥꯗꯣ ꯑꯩ ꯒ꯭ꯌꯥꯟ ꯇꯥꯕ ꯉꯝꯗꯦ ꯊꯦꯝꯕꯣ." "ꯍꯧꯖꯤꯛ ꯇꯥꯗ꯭ꯔꯕꯁꯨ ꯃꯇꯝ ꯑꯃꯗꯗꯤ ꯁꯣꯏꯗꯅ ꯇꯥꯔꯛꯀꯅꯤ. ꯑꯗꯣ ꯑꯩꯈꯣꯏ ꯂꯩꯀꯥꯏꯒꯤ ꯇꯅꯧꯕꯤꯗꯣ ꯈꯪꯉꯤꯗꯅ?" "ꯈꯪꯉꯦ. ꯃꯁꯛ ꯌꯥꯝꯅ ꯅꯨꯡꯁꯤꯕ, ꯊꯦꯡꯅꯕ ꯈꯨꯗꯤꯡꯒꯤ ꯑꯗꯨꯝ ꯀꯧꯔꯛꯄꯗꯣ ꯅꯠꯇ꯭ꯔꯣ? ꯃꯁꯝꯒ ꯌꯥꯝ ꯐꯕ ꯅꯨꯄꯤ ꯃꯆꯥꯗꯣ." "ꯍꯣꯏꯅꯦ." "ꯅꯪꯗꯤ ꯌꯥꯝ ꯃꯨꯟꯅ ꯈꯪꯉꯝꯃꯤꯅ." "ꯈꯪꯗꯗꯤ ꯀꯩꯅꯣꯍꯦ, ꯑꯗꯨ ꯀꯩꯗꯧꯔꯒꯦ? ꯃꯥꯗꯣ ꯅꯪꯕꯨ ꯌꯥꯝꯅ ꯅꯨꯡꯁꯤꯖꯕ ꯃꯥꯜꯂꯦ. ꯏꯕꯥꯅꯤꯅ ꯆꯠꯄ ꯈꯨꯗꯤꯡꯒꯤ ꯑꯗꯨꯝ ꯊꯦꯡꯅꯔꯤꯗꯣ. ꯃꯔꯝ ꯀꯔꯤꯒꯤꯅꯣ ꯈꯪꯕ꯭ꯔꯣ? ꯃꯥꯅ ꯅꯪꯕు ꯊꯑꯣꯏꯀꯤ ꯊꯦꯡꯅꯅꯕ ꯉꯥꯏꯔꯤꯅꯦ." "ꯅꯪꯁꯨ ꯋꯥꯈꯜꯗꯤ. ꯑꯗꯣ ꯇꯅꯧꯕꯤꯅ ꯄꯥꯝꯂꯤꯕꯗꯣ ꯑꯩ ꯅꯠꯇꯦ, ꯅꯪꯅꯤ. ꯑꯩꯒꯤ ꯑꯄꯪꯕ ꯃꯇꯧꯁꯦ ꯃꯥꯅ ꯄꯥꯝꯗꯦ. ꯅꯣꯏ ꯊꯦꯝꯕꯣꯗꯣ ꯂꯩꯔꯝꯂꯕꯗꯤ ꯍꯥꯏꯕ ꯋꯥꯁꯦ ꯑꯗꯨꯝ ꯍꯥꯏꯕꯅꯤꯉꯣ." "ꯑꯩꯁꯨ ꯈꯪꯉꯦ. ꯑꯗꯣ ꯑꯩꯒꯤꯗꯤ ꯍꯛꯆꯥꯡ ꯂꯩꯖꯗꯦ, ꯊꯋꯥꯏꯁꯦ ꯅꯠꯇꯅ. ꯊꯋꯥꯏꯗꯤ ꯀꯅꯥꯅꯁꯨ ꯈꯪꯂꯣꯏ, ꯎꯁꯨ ꯎꯔꯣꯏ, ꯅꯨꯡꯁꯤꯖꯕ ꯅꯠꯇꯅ." "ꯅꯪꯅ ꯇꯅꯧꯕꯤꯁꯦ ꯅꯨꯡꯁꯤꯕ ꯃꯥꯟꯁꯤꯜꯂꯛꯑꯦꯕꯣ. ꯅꯪ ꯑꯩꯉꯣꯟꯗ ꯋꯥ ꯂꯣꯠꯂꯦꯀꯣ ꯊꯦꯝꯕꯣ." "ꯍꯛꯆꯥꯡꯕꯨ ꯀꯩꯅꯣ, ꯑꯩꯒꯤꯁꯦ ꯂꯧꯖꯔꯣ. ꯑꯩꯅ ꯏꯃꯥ ꯏꯄꯥ ꯁꯦꯟꯅꯕ ꯍꯥꯏꯕꯗꯨꯗꯤ ꯉꯝꯂꯣꯏ. ꯑꯗꯨꯒ ꯏꯃꯥ ꯏꯄꯥꯒꯤ ꯅꯤꯡꯕ ꯊꯨꯡꯍꯟꯕꯁꯨ ꯉꯝꯂꯣꯏ. ꯅꯪꯅ ꯂꯩꯔꯕꯗꯤ ꯏꯃꯥ ꯏꯄꯥꯒꯤ ꯅꯤꯡꯕ ꯂꯣꯏꯅ ꯊꯨꯡꯒꯅꯤ. ꯑꯗꯨꯅ ꯑꯩꯅ ꯑꯣꯏꯅ ꯅꯪꯒꯤꯗꯃꯛ ꯍꯛꯆꯥꯡ ꯑꯁꯦ ꯀꯠꯊꯣꯛꯂꯒꯦ ꯊꯦꯝꯕꯣ." "ꯊꯦꯝꯕꯣ, ꯌꯥꯔꯦꯁꯦ. ꯏꯕꯥꯅꯤ ꯋꯥꯔꯦꯝ ꯉꯥꯡꯅꯔꯒ ꯂꯩꯔꯦ. ꯍꯣꯔꯦꯟ ꯃꯝꯂꯛꯂꯕꯗꯤ ꯑꯩꯒꯤ ꯑꯣꯏꯗꯣꯏꯅꯦ. ꯑꯗꯨꯅ ꯅꯪꯒꯤ ꯑꯄꯥꯝꯕ ꯇꯧꯍꯧꯔꯣ ꯉꯜꯂꯤꯉꯩꯁꯤꯗ." ꯊꯦꯝꯕꯣꯅ ꯇꯅꯧꯕꯤꯕꯨ ꯌꯥꯝꯅ ꯄꯥꯝꯖꯔꯝꯃꯤ, ꯅꯨꯡꯁꯤꯖꯔꯝꯃꯤ. ꯍꯥꯏꯗꯣꯛꯄ ꯐꯣꯡꯗꯣꯛꯄꯗꯤ ꯉꯝꯖꯗꯦ. ꯊꯦꯝꯕꯨꯒꯤ ꯍꯛꯆꯥꯡ ꯑꯣꯏꯕꯅ ꯊꯦꯝꯕꯨꯅꯁꯨ ꯊꯦꯝꯕꯣꯗ ꯐꯥꯎꯔꯤꯕ ꯑꯗꯨ ꯈꯪꯂꯝꯃꯤ, ꯂꯣꯠꯄ ꯌꯥꯗꯕꯅꯤꯅ꯫ ꯑꯁꯨꯝꯅ ꯃꯇꯝ ꯈꯔ ꯍꯧꯈ꯭ꯔꯦ. ꯂꯩꯀꯥꯏꯒꯤ ꯂꯝꯍꯦꯟꯕꯁꯤꯡ ꯑꯗꯨ ꯑꯃꯨꯛ ꯃꯊꯤ ꯐꯣꯡꯕ ꯍꯧꯔꯛꯂꯦ. ꯂꯩꯀꯥꯏꯗꯒꯤ ꯄꯣꯠꯆꯩ ꯍꯨꯔꯥꯟꯕ, ꯅꯤꯁꯥ ꯆꯥꯗꯨꯅ ꯃꯤꯉꯣꯟꯗ ꯗꯞ ꯇꯧꯕ, ꯁꯤꯗꯒꯤ ꯍꯦꯟꯗꯣꯛꯇꯨꯅ ꯊꯦꯝꯕꯨꯒꯤ ꯌꯨꯝꯗ ꯈꯨꯠꯂꯥꯏ ꯄꯥꯏꯔꯒ ꯂꯥꯛꯇꯨꯅ ꯀꯤꯍꯟ ꯈꯪꯍꯟꯕ, ꯃꯆꯥꯅꯨꯄꯥ ꯑꯗꯨ ꯍꯥꯠꯀꯅꯤ ꯍꯥꯏꯅ ꯀꯤꯍꯟꯕ ꯐꯥꯎꯕ ꯌꯥꯎꯔꯝꯃꯤ꯫ ꯊꯦꯝꯕꯣ ꯃꯩ ꯍꯧꯅ ꯁꯥꯎꯔꯝꯃꯤ꯫ ꯀꯔꯤꯒꯨꯝꯕ ꯃꯥꯕꯨ ꯍꯥꯠꯈꯤꯕ ꯃꯤꯑꯣꯏꯁꯤꯡ ꯑꯗꯨ ꯍꯧꯖꯤꯛ ꯂꯃꯟ ꯈꯨꯝꯂꯕꯗꯤ ꯃꯥꯅ ꯊꯦꯝꯕꯨꯒꯤ ꯍꯛꯆꯥꯡꯗ ꯂꯩꯕꯒꯤ ꯃꯇꯝ ꯂꯣꯏꯗꯨꯅ ꯂꯥꯏꯔꯝꯂꯦꯟꯗ ꯆꯠꯂꯅꯤ ꯈꯜꯂꯨꯕꯅ ꯐꯠꯇꯕ ꯂꯩꯀꯥꯏꯒꯤ ꯃꯤꯁꯤꯡ ꯑꯗꯨ ꯀꯩꯃꯠꯇ ꯇꯧꯕꯤꯔꯝꯗꯦ꯫ ꯑꯗꯨꯕꯨ ꯅꯣꯡꯃ ꯅꯣꯡꯃꯒꯤ ꯁꯨꯝ ꯂꯝ ꯍꯦꯜꯂꯛꯄꯅ ꯊꯦꯝꯕꯣ ꯇꯧꯐꯝ ꯈꯪꯂꯝꯗꯦ꯫ ꯅꯣꯡꯃꯗꯤ ꯇꯅꯧꯕꯤꯗ ꯂꯩꯀꯥꯏꯒꯤ ꯐꯠꯇꯕ ꯃꯣꯏ ꯃꯔꯛꯇꯒꯤ ꯑꯃꯅ ꯄꯥꯝꯃꯤ ꯅꯨꯡꯁꯤ ꯍꯥꯏꯕꯗ ꯌꯥꯗꯦ ꯍꯥꯏꯗꯨꯅ ꯐꯥꯔꯒ ꯅꯝꯗꯨꯅ ꯂꯧꯅꯕ ꯇꯧꯏ ꯍꯥꯏꯕ ꯄꯥꯎ ꯇꯥꯕꯗ ꯊꯦꯝꯕꯣ ꯅꯨꯃꯤꯗꯥꯡ ꯑꯃ ꯆꯠꯇꯨꯅ ꯅꯨꯄꯥ ꯑꯗꯨ ꯇꯞ ꯇꯥꯕ ꯃꯈꯩ ꯐꯨꯔꯝꯃꯤ꯫ ꯃꯥꯒꯤ ꯃꯆꯤꯡ ꯍꯥꯟꯅꯗꯒꯤ ꯇꯣꯈꯥꯏꯕ ꯃꯇꯧ ꯑꯗꯨꯗ ꯊꯦꯝꯕꯨꯅ ꯌꯥꯝꯅ ꯅꯨꯡꯁꯤꯖꯔꯝꯃꯤ ꯊꯦꯝꯕꯣꯕꯨ꯫ ꯃꯔꯝꯗꯤ ꯊꯦꯝꯕꯣꯅ ꯇꯅꯧꯕꯤꯕꯨ ꯀꯌꯥꯝꯅ ꯄꯥꯝꯖꯩ, ꯅꯨꯡꯁꯤꯖꯩ ꯍꯥꯏꯕꯗꯨ ꯃꯌꯦꯛ ꯁꯦꯡꯅ ꯈꯪꯂꯝꯃꯤ꯫ ꯊꯦꯝꯕꯨꯅ "ꯊꯦꯝꯕꯣ, ꯅꯪꯗꯤ ꯇꯅꯧꯕꯤꯁꯦ ꯌꯥꯝꯅ ꯅꯨꯡꯁꯤꯖꯔꯒ ꯅꯣꯡꯃꯇ ꯑꯩꯉꯣꯟꯗ ꯍꯥꯏꯗꯦꯅꯦ ꯍꯥ? ꯅꯪ ꯑꯩ ꯋꯥ ꯂꯣꯠꯄ ꯌꯥꯗꯦ ꯍꯥꯏꯕꯁꯦ ꯅꯪ ꯀꯥꯎꯔꯕ ꯃꯥꯜꯂꯦꯀꯣ?" "ꯅꯨꯡꯁꯤꯗꯦꯍꯦ. ꯇꯅꯧꯕꯤꯅ ꯅꯪ ꯌꯥꯝ ꯄꯥꯝꯖꯕꯗꯨꯒꯤ ꯑꯩꯅ ꯅꯪꯒꯤ ꯈꯜꯂꯒ ꯐꯨꯕꯅꯦ. ꯅꯪꯁꯨ ꯇꯅꯧꯕꯤ ꯅꯨꯡꯁꯤꯗꯥꯏꯅꯦ? ꯑꯩꯁꯨ ꯈꯪꯉꯤꯗ. ꯑꯩꯅ ꯄꯥꯝꯕ ꯅꯪꯅ ꯄꯥꯝꯃꯤ, ꯅꯪꯅ ꯄꯥꯝꯗꯕ ꯑꯩꯅ ꯄꯥꯝꯗꯦ. ꯅꯪ ꯁꯤ കാꯎꯔꯕ ꯊꯦꯝꯕꯣ? ꯑꯗꯣ ꯏꯕꯥꯅꯤꯗꯤ ꯅꯨꯄꯤ ꯑꯃꯗ ꯄꯨꯟꯅ ꯃꯥꯟꯅꯩ ꯍꯥꯏꯗꯨꯅ ꯂꯨꯍꯣꯡꯕꯗꯤ ꯌꯥꯗꯦꯗꯅ. ꯑꯗꯨꯅ ꯏꯕꯥꯅꯤ ꯂꯨꯍꯣꯡꯉꯒꯨꯝꯁꯦ ꯍꯥꯏꯗꯣ." "ꯍꯣꯡꯗꯣꯏꯅꯦ. ꯍꯌꯦꯡ ꯑꯩꯅ ꯅꯪꯒꯤ ꯍꯛꯆꯥꯡꯗꯒꯤ ꯆꯠꯈ꯭ꯔꯕ ꯃꯇꯨꯡꯗ ꯅꯪ ꯇꯅꯧꯕꯤꯕꯨ ꯂꯧꯕꯤꯌꯨ, ꯑꯗꯨꯒ ꯂꯨꯅ ꯇꯧꯕꯤꯌꯨꯀꯣ." "ꯅꯪꯒꯤ ꯑꯗꯨꯏ ꯋꯥꯗꯣ ꯑꯩ ꯌꯥꯝ ꯇꯥꯕ ꯅꯨꯡꯉꯥꯏꯇꯦꯀꯣ ꯊꯦꯝꯕꯣ. ꯑꯇꯣꯞꯄ ꯋꯥꯔꯤ ꯑꯣꯏꯅ ꯁꯥꯁꯦ." ꯁꯣꯝꯗꯅ ꯊꯦꯝꯕꯣꯅ ꯐꯨꯔꯝꯕ ꯅꯨꯄꯥ ꯑꯗꯨꯒꯤ ꯌꯨꯝꯗ ꯃꯃꯥꯟꯅꯕ ꯑꯣꯛꯇꯕꯁꯤꯡ ꯑꯗꯨ ꯂꯣꯏꯅ ꯂꯥꯛꯂꯦ꯫ ꯂꯩꯀꯥꯏꯒꯤ ꯐꯠꯇꯕꯁꯤꯡ ꯑꯗꯨꯅ "ꯃꯔꯨꯞ! ꯍꯩꯃꯥ, ꯈꯔ ꯐꯠꯇ꯭ꯔꯕꯣ?" "ꯐꯠꯇ꯭ꯔꯁꯨ ꯍꯧꯖꯤꯛꯇꯤ ꯐꯔꯅꯤꯗ. ꯇꯨ, ꯅꯪꯅ ꯄꯥꯝꯖꯕ ꯄꯣꯠꯇꯨꯅꯤ ꯄꯨꯔꯛꯏꯁꯦ. ꯒ꯭ꯂꯥꯁ ꯑꯃ ꯄꯨꯊꯣꯔꯛꯑꯣ, ꯐꯠ ꯆꯤꯡꯁꯤꯜꯂꯒꯅꯦ ꯑꯅꯥꯕꯒꯗꯣ ꯁ꯭ꯋꯥꯏ ꯂꯥꯎꯅ ꯃꯥꯡꯈ꯭ꯔꯗꯕꯅꯦ."
ꯑꯁ ꯅꯣꯏꯁꯨ ꯐꯔꯛ ꯇꯥꯏꯍꯦ ꯌꯨꯝꯒꯤ ꯑꯍꯜ ꯂꯩꯕꯅꯦ ꯑꯗꯣ ꯆꯦꯔꯪꯗꯣ ꯐꯠ ꯂꯥꯎꯅ ꯆꯤꯛꯂꯒ ꯄꯤꯔꯛꯑꯣ ꯑꯃꯨꯛꯇꯪ ꯆꯤꯡꯁꯤꯟꯒꯦ ꯑꯍꯜ ꯎꯗ꯭ꯔꯤꯉꯩꯗ ꯑꯗꯨꯅꯤꯗꯅ ꯅꯨꯄꯥ ꯍꯥꯏꯁꯤꯗꯤ ꯍꯤꯗꯥꯛꯇꯨ ꯆꯦꯔꯪ ꯃꯆꯤꯟ ꯊꯥꯗꯠꯂꯒ ꯆꯤꯡꯁꯤꯜꯂꯤ ꯑꯗꯨꯒ ꯅꯤꯁꯥ ꯄꯥꯜꯂꯛꯇꯨꯅ ꯋꯥꯔꯤ ꯍꯧꯅꯔꯛꯏ ꯃꯔꯣ ꯑꯩꯅ ꯇꯅꯧꯕꯤ ꯅꯨꯡꯁꯤꯖꯕꯁꯦ ꯄꯥꯝꯖꯕꯁꯦ ꯃꯥꯅ ꯁꯨꯡꯈꯪ ꯍꯦꯛ ꯈꯪꯗꯕꯗꯨꯗ ꯅꯝꯗꯨꯅ ꯂꯧꯏꯁꯤꯅꯦ ꯑꯩꯅ ꯈꯜꯂꯤꯁꯦ ꯂꯧꯒꯗꯕꯅꯦ ꯍꯣꯔꯦꯟ ꯍꯦꯛꯇ ꯐꯥꯒꯗꯕꯅꯦ ꯅꯝꯗꯅ ꯃꯝꯁꯤꯜꯂꯛꯈꯤꯁꯅꯨ ꯑꯩꯒꯤ ꯒꯥꯔꯤ ꯑꯃ ꯂꯩꯗꯅ ꯑꯗꯨꯗ ꯍꯦꯛꯇ ꯅꯝꯁꯤꯜꯂꯒ ꯐꯥꯔꯗꯕꯅꯦ ꯑꯦ ꯑꯗꯨꯒꯤ ꯒꯥꯔꯤꯗꯨꯗꯤ ꯏꯟꯗꯗꯤ ꯊꯧ ꯌꯥꯗꯗꯥꯏꯅꯦ ꯍꯣꯔꯦꯟ ꯐꯥꯔꯒ ꯊꯧ ꯌꯥꯗ꯭ꯔꯗꯤ ꯐꯖꯅꯤ ꯅꯣꯏ ꯃꯌꯥꯝ ꯂꯩꯁꯤꯗꯤ ꯏꯟꯅꯅꯕ ꯏꯜꯂꯣꯏꯒꯦ ꯍꯥꯏꯔꯣ ꯅꯣꯏ ꯃꯔꯨꯞꯀꯤ ꯅꯨꯡꯁꯤꯕꯁꯦ ꯐꯪꯍꯜꯂꯔꯣꯏꯁꯦ ꯍꯥꯏꯔꯕ इन्नी होरेन सोइदना इनगनी फागदबनी असोकपा अदुना अदोमरो थेंबुदो अमुलादी अयुक नुंथिंदना अमुक तोइबा खुलक उबदा फावबा कीरगा चेले नुमिदांगदना पुरा सानी सा आइदिने थेंबु मालक्त्रे सीखिबा थेंबोदो ओइरमदो माले मरुपसिंग नंगी वादो खनबा याय अदो होरेन खुलाई पाइनरो थेंबुरा थेंबोरा लाकपु लाक्लबदी हाटदबनी मयाम असुमना नुमिदांग ओइबा ngaiduna leinakre नुमिदांग वाइरम थेंबुना पोचे लेबा थोकलुबदा फत्तबसिंग अदु गाड़ी अमदा हानगा इमान मानदबा मवंगदा तनोबी खोगी थोंगाल मयादा उरई थेंबुदो हाइफे चिंगनरप तोंग हलई यामना सु पाखतलमी थेंबुना थेंबो थेंबो ताब्रो तनोबी खोगी थोंगालदा लेखागी फत्तबसिंग लेहवे ngasidi गाड़ी गा यावदना लेहवे अयाम पाखले नंग अमु आइगी हक्सांग से लौरो तनोबीदो अमुक्ता सेनबियो आइदी कमाइना नंगी हक्चांग ओइदोइनो ममद्रदी आइगी ओइबे यारोइ नंग अमता सेनवो लापना मम्बगा आइ लागे पाखकनोबा तनोबी केसु तौरई आइ लेसिदि होय आइ येंगे लापना अदो ममदोदि खरा वाली अस आइ लेफम खंगद्रे हाइबा थेंबो माइसिबो आइगोंदगी हेना नुसिरिबा जालो असिनसु नुपी थिरोइ गाइना अदो कइगिनो आइगी थमोइसिना असुक यामना पाखलिबसिना मिहुलसिना कन्ना कन्ना चोंगलिबसिबो तनोबी नुसिबगिरा नत्रगा आइगी मतम नक्सिलक्लेबगिरा आइबु इमा इपा आइगी थेंबु मयामसे थादोक्तुना चखिगदौरबको अस नुसिको मयामसे फरेसे आइगी लाइबकनने आइ तनोबीदी कलमलगे फत्तबसिंग अदो ngasidi loisillamlage थेंबु तनोबी सेनरमी लापना तनोबी इसिंग सोकपा लेकागी पुखरीदा अंगांग नुपी मचा अमगा थोलई थेंबु लापना खुद खतनबा होने चंख्रो हाइनिंगबगुमना अदुबो मिरक नारक येंगलगा तनोबी फत्तबसिंग अदुना मचिन मेंसिंदुना गाड़ीदा हापतुना थौगे तौई थेंबु लाउदुना चेंसिलाई अंगांग मचा अदुसु नेने फाखरे हाइदुना लाउरकलमी गाड़ी थौख्रे थेंबु कन्ना मतुंगदा लाउदुना ताने अदुबु फंगद्रे लेकागी अहल खरसु चेंथोकनरक्तुना ताने अदुबु गाड़ी ओइबना कराइदा करोमदनो हाइबा खंगहौद्रे थेंबु सोर थबे थबे होंदुना ताने फत्तबसिंग अदु चिंगलोमदा थौजिन खिरामी थेंबुना थेंबो नंगमु हक्चांग से उर लाओ आई वारे आइना कनबो ngamलोय तनोबिसे थेंबोना थेंबो चेलो थुना चेलो नुमि चंगद्रदी आई कछु उपाय लेरोय चेलो चेलो असुमना यामना वाना फत्तबसिंगी मना यौशिलकले तनोबी मचिन मेंसिंदुना मखुत मखोंग पुनसिंदुना गाड़ी मनुंगदा यावरी फत्तबसिंग अदुना थेंबु उरगा ए मरुपसिंग थेंबुरा खंगदबसे लाए ngasidi mase हाथोअसे ममसु ममसिलानी कनामसु लागदे थेंबो नुमि चंख्रे नंग अमुक थोलो आइगी हक्चांगसे नंग लौरो थेंबो आइना हाइसे ताद्रबो नंग करिनो माना हारिबसिंग असिबो माइसे सोनो जुबा जाला थेंबो थोलो काइना मसिबु करमबनो ग्यान ताद्रेने अमबु ओइरे फुथगेदाई अमना थेंबुबु फुबु हौरकने थेंबु यामना थिना सोकपा हाइबदु सोकलमे थेंबु हगोटपा फावबा ngamखिद्रे तादुना लेरमे तनोबी मपी ताना कपली फत्तबा अमना मरुपसिंग थेंबु हाटपुगुमना हाटलगे ngasidi चैतुतु पिरोसिदा फत्तबसिंग अदुना थेंबु हाटखिबगी वारिसिंग अदु लिरेदुना सानबा वारिसिंग अदु तनोबीना लोइना तारमी अदुबु थेंबुगी मतमदि लोइदुना थेंबु अमुक ओइरमे थेंबु फुक हगोलाक्तुना चंगलक्लेबा फत्तबा अदुगी चैतुपतु मुलगा पोपलाउना थोमलमी फत्तबा नुपा अदु ग्यान मांगदुना तुखिरमी तंजा अदुदा लेकागी अहल लमन इमा इबेन मयाम अमसो मया पाइदुना गाड़ीगी खुंगुल लिदुना लाक्लमी थेंबुगी ममा मपासु यावरमी
ꯐꯠꯇꯕꯁꯤꯡ ꯑꯗꯨꯗꯤ ꯊꯦꯝꯕꯣꯅ ꯃꯈꯣꯡ ꯊꯨꯗꯦꯛꯄ ꯌꯥꯎ ꯃꯈꯨꯠ ꯊꯨꯗꯦꯛꯄ ꯌꯥꯎ ꯇꯝꯊꯤꯅ ꯐꯨꯕ ꯆꯠꯄ ꯍꯧꯒꯠꯄ ꯐꯥꯎꯕ ꯉꯝꯗꯅ ꯂꯩꯔꯝꯃꯤ ꯊꯦꯝꯕꯣꯅ ꯇꯅꯧꯕꯤꯕꯨ ꯂꯧꯈꯠꯂꯝꯃꯤ ꯃꯤꯌꯥꯝ ꯑꯗꯨ ꯌꯧꯁꯤꯜꯂꯛꯇꯨꯅ ꯇꯅꯧꯕꯤꯕꯨ ꯁꯦꯟꯅꯗꯨꯅ ꯐꯠꯇꯕꯁꯤꯡ ꯑꯗꯨ ꯐꯥꯔꯝꯃꯤ ꯇꯅꯧꯕꯤꯅꯁꯨ ꯊꯦꯝꯕꯣ ꯍꯥꯠꯈꯤꯕ ꯑꯗꯨ ꯐꯠꯇꯕ ꯃꯣꯏꯁꯤꯡ ꯑꯁꯤꯅꯅꯤ ꯍꯥꯏꯗꯨꯅ ꯇꯥꯛꯂꯝꯃꯤ ꯐꯠꯇꯕꯁꯤꯡ ꯑꯗꯨꯁꯨ ꯃꯁꯥꯅ ꯃꯔꯥꯜ ꯌꯥꯖꯔꯝꯃꯤ ꯃꯃꯥ ꯃꯄꯥꯈꯩ ꯑꯗꯨꯁꯨ ꯃꯆꯥꯁꯤꯡꯒꯤ ꯐꯠꯇꯕ ꯑꯗꯨ ꯍꯦꯜꯂꯛꯄꯗꯒꯤ ꯀꯜꯂꯝꯗ꯭ꯔꯦ ꯃꯣꯏꯁꯨ ꯑꯁꯦꯡꯕ ꯄꯨꯝꯕ ꯂꯣꯏꯅ ꯍꯥꯏꯗꯣꯛꯂꯛꯂꯝꯃꯤ ꯊꯦꯝꯕꯣ ꯃꯁꯥ ꯁꯣꯛꯄꯅ ꯕꯣꯝ ꯂꯥꯎꯅ ꯂꯩꯃꯥꯏꯗ ꯇꯨꯈꯤꯔꯝꯃꯤ ꯊꯦꯝꯕꯣꯒꯤ ꯃꯃꯥ ꯃꯄꯥꯗꯨ ꯆꯦꯟꯁꯤꯜꯂꯛꯇꯨꯅ ꯃꯆꯥꯕꯨ ꯀꯣꯟꯗꯨꯅ ꯀꯞꯄꯤ ꯃꯆꯥꯗꯨ ꯃꯤꯍꯨꯜ ꯐꯪꯗꯕꯗꯒꯤ ꯂꯩꯀꯥꯏꯒꯤ ꯑꯍꯜꯁꯤꯡ ꯑꯗꯨꯅ ꯄꯝꯗꯨꯅ ꯄꯨꯔꯛꯂꯝꯃꯤ ꯃꯃꯥꯒ ꯃꯄꯥꯒ ꯑꯗꯨ ꯀꯞꯇꯨꯅ ꯃꯌꯥꯝ ꯁꯦꯟꯅꯗꯨꯅ ꯄꯨꯔꯛꯂꯝꯃꯤ ꯇꯅꯧꯕꯤꯗꯤ ꯋꯥꯟꯊꯈ꯭ꯔꯦ ꯊꯦꯝꯕꯨ ꯁꯤꯔꯦ ꯍꯥꯏꯕꯗꯨ ꯇꯥꯕꯗ ꯑꯁꯨꯝꯅ ꯂꯩꯀꯥꯏ ꯌꯧꯔꯛꯂꯝꯃꯤ ꯊꯦꯝꯕꯣꯒꯤ ꯊꯋꯥꯏꯒ ꯊꯋꯥꯏꯒꯗꯨ ꯋꯥꯔꯤ ꯁꯥꯅꯩ ꯊꯦꯝꯕꯣꯅ ꯊꯦꯝꯕꯣ ꯑꯩꯅ ꯍꯦꯛ ꯍꯥꯏꯕ ꯃꯇꯝꯗꯣ ꯌꯧꯔꯛꯂꯦ ꯍꯧꯖꯤꯛꯇꯤ ꯅꯪ ꯒ꯭ꯌꯥꯟ ꯇꯥꯔꯛꯀꯅꯤ ꯏꯃꯥ ꯄꯥꯕꯕꯨ ꯂꯨꯅ ꯇꯧꯀꯣ ꯊꯦꯝꯕꯣ ꯑꯗꯨꯒꯅꯦ ꯇꯅꯧꯕꯤꯁꯦ ꯃꯌꯥꯝ ꯅꯨꯡꯁꯤꯕꯤꯌꯨꯀꯣ 이마가 이빠가기 아파봐 뭐뭐 뭐 하이버다 낭나 오해루고 템보 템보 ꯒ꯭ꯌꯥꯟ ꯇꯥꯔꯛꯂꯝꯂꯦ 템보 ꯆꯠꯈꯤꯗꯧꯔꯦ ꯍꯥꯏꯕ ꯂꯩꯔꯝꯂꯦꯟꯗ ꯀꯩꯅꯣ ꯅꯪꯅ ꯍꯥꯏꯔꯤꯕꯁꯤꯡꯗꯣ ꯊꯦꯝꯕꯣ ꯅꯪ ꯆꯠꯈꯤꯕ ꯌꯥꯔꯣꯏ ꯄꯨꯟꯅ ꯂꯩꯈꯤꯒꯗꯕꯅꯤ ꯅꯪ ꯆꯠꯄ ꯌꯥꯔꯣꯏ ꯊꯦꯝꯕꯣ ꯅꯪ ꯑꯩꯅ ꯐꯅ ꯌꯥꯗ꯭ꯔꯕꯁꯨ ꯐꯅ ꯊꯦꯡꯂꯕꯁꯨ ꯌꯥꯔꯔꯣꯏ ꯊꯦꯝꯕꯣ ꯑꯩꯅ ꯆꯠꯇ꯭ꯔꯤꯉꯩꯗ ꯅꯪꯒꯤ ꯍꯛꯆꯥꯡ ꯑꯁꯤꯗ ꯑꯃꯨꯛꯇ ꯆꯪꯉꯨ ꯑꯗꯨꯒ 이마가 이빠가다 ꯍꯔꯥꯎꯖꯕ ꯃꯥꯏꯊꯣꯡ ꯑꯗꯣ ꯑꯃꯨꯛꯇ ꯌꯦꯡꯖꯒꯦ ꯊꯦꯝꯕꯣ ꯅꯪ ꯑꯩꯒꯤ ꯑꯔꯣꯏꯕ ꯋꯥꯍꯩꯁꯦ ꯊꯨꯡꯍꯜꯂꯔꯣꯏꯗ꯭ꯔꯣ ꯊꯦꯝꯕꯣ ꯊꯦꯝꯕꯣꯅ ꯐꯅ ꯊꯦꯡꯂꯕꯁꯨ ꯌꯥꯗꯕꯅ ꯊꯦꯝꯕꯣꯅ ꯊꯦꯝꯕꯨꯒꯤ ꯋꯥꯗꯨ ꯏꯜꯂꯝꯃꯤ ꯑꯗꯨꯒ ꯃꯥꯒꯤ ꯍꯛꯆꯥꯡ ꯑꯗꯨꯗ ꯆꯪꯂꯝꯃꯤ ꯑꯗꯨꯕꯨ ꯊꯦꯝꯕꯣ ꯍꯦꯟꯒꯠꯂꯣ ꯍꯥꯏꯕꯗꯤ ꯌꯥꯈꯤꯗ꯭ꯔꯦ ꯊꯦꯝꯕꯣꯅ ꯍꯛꯆꯥꯡ ꯃꯅꯨꯡꯗ ꯆꯪꯕ ꯉꯝꯈꯤꯗ꯭ꯔꯦ ꯊꯦꯝꯕꯣꯅ ꯊꯦꯝꯕꯣ ꯅꯪꯅꯗꯤ ꯆꯠꯀꯗꯧꯕꯁꯦ ꯑꯩꯅꯤ ꯅꯪ ꯑꯣꯏꯅ ꯍꯛꯆꯥꯡ ꯑꯁꯤꯗ ꯆꯪꯉꯨ ꯑꯩ ꯑꯣꯏꯅ ꯌꯦꯡꯂꯒꯦ ꯑꯩꯗꯤ ꯉꯁꯥꯏꯅ ꯐꯠꯇꯕꯁꯤꯡ ꯑꯗꯨꯅ ꯐꯨꯕꯗ ꯍꯛꯆꯥꯡ ꯑꯁꯤꯒꯤ ꯃꯇꯝ ꯂꯣꯏꯈ꯭ꯔꯦ ꯑꯩꯗꯤ ꯄꯥꯡꯒꯜꯁꯨ ꯁꯣꯜꯂꯦ ꯊꯋꯥꯏꯁꯨ ꯁꯣꯜꯂꯦ ꯑꯗꯨꯅ ꯑꯩ ꯑꯃꯨꯛ ꯍꯛꯆꯥꯡ ꯑꯁꯤꯗ ꯆꯪꯕ ꯉꯝꯗꯕꯅꯦ ꯊꯦꯝꯕꯣ ꯅꯪ ꯆꯪꯉꯣ ꯊꯦꯝꯕꯣ ꯀꯨꯏꯈ꯭ꯔꯕꯗꯤ ꯁꯤꯔꯦ ꯍꯥꯏꯗꯨꯅ ꯄꯣꯂꯣꯏꯈ꯭ꯔꯅꯤꯌꯦ 이바니마 ꯑꯃꯨꯛ ꯍꯜꯂꯛꯄ ꯉꯝꯂꯔꯣꯏ ꯊꯦꯝꯕꯣ ꯅꯪ ꯑꯩꯅ ꯍꯥꯏꯕꯁꯦ ꯌꯥꯔꯔꯣꯏꯗ꯭ꯔꯣ ꯊꯦꯝꯕꯣ ꯀꯞꯇꯨꯅ ꯊꯦꯝꯕꯣꯒꯤ ꯍꯛꯆꯥꯡ ꯑꯗꯨꯗ ꯆꯪꯂꯝꯃꯤ ꯍꯦꯛ ꯆꯪꯕꯒ ꯊꯦꯝꯕꯣ ꯒ꯭ꯌꯥꯟ ꯇꯥꯔꯛꯂꯦ ꯃꯤꯠ ꯄꯥꯡꯊꯣꯔꯛꯂꯦ ꯃꯃꯥ ꯃꯄꯥ ꯂꯩꯀꯥꯏꯒꯤ ꯑꯍꯜ ꯂꯃꯟꯁꯤꯡ ꯑꯗꯨ ꯍꯔꯥꯎꯔꯝꯃꯤ ꯇꯅꯧꯕꯤꯁꯨ ꯒ꯭ꯌꯥꯟ ꯇꯥꯔꯛꯇꯨꯅ ꯆꯦꯟꯁꯤꯜꯂꯛꯏ ꯊꯦꯝꯕꯣꯗꯤ ꯀꯞꯂꯤ ꯂꯦꯞꯇꯅ ꯑꯗꯨꯒ ꯃꯌꯥꯝ ꯃꯔꯛꯇ ꯇꯣꯈꯥꯏꯅ ꯊꯋꯥꯏ ꯑꯣꯏꯅ ꯂꯩꯔꯤꯕ ꯊꯦꯝꯕꯨꯕꯨ ꯌꯦꯡꯂꯝꯃꯤ ꯊꯦꯝꯕꯨꯅ ꯊꯦꯝꯕꯣ ꯑꯩ ꯑꯃꯨꯛ ꯆꯠꯂꯨꯈꯤꯒꯦ ꯍꯟꯗꯛ ꯃꯄꯣꯛꯀꯤꯗꯤ ꯀꯥꯏꯅꯔꯁꯦ 이칠 이나우 이마 빠바나 ꯑꯩ ꯁꯤꯈ꯭ꯔꯦ ꯍꯥꯏꯕ ꯈꯪꯍꯟꯒꯅꯨꯀꯣ ꯅꯪꯅ ꯑꯩꯒꯤ ꯑꯋꯥꯠꯄ ꯂꯩꯍꯟꯒꯅꯨꯀꯣ ꯍꯌꯦꯡ ꯅꯪꯅ ꯂꯨꯍꯣꯡꯂꯕ ꯃꯇꯝꯗ ꯅꯪꯒꯤ ꯑꯍꯥꯟꯕ ꯑꯉꯥꯡ ꯑꯗꯣ ꯑꯩ ꯑꯣꯏꯅ ꯄꯣꯛꯂꯛꯀꯦꯀꯣ ꯑꯩ ꯆꯠꯂꯒꯦꯀꯣ ꯊꯦꯝꯕꯣ ꯇꯞꯅ ꯇꯞꯅ ꯃꯥꯡꯈ꯭ꯔꯤꯕ ꯊꯦꯝꯕꯨ ꯑꯗꯨ ꯌꯦꯡꯗꯨꯅ ꯊꯦꯝꯕꯣ ꯂꯦꯞꯇꯨꯅ ꯀꯞꯍꯧꯔꯤ ꯇꯞꯅ ꯇꯞꯅ ꯃꯥꯡꯈ꯭ꯔꯤꯕ ꯊꯦꯝꯕꯨꯕꯨ ꯌꯦꯡꯗꯨꯅ ꯊꯦꯝꯕꯣ ꯑꯗꯨ ꯂꯦꯞꯇꯨꯅ ꯄꯤ ꯇꯥꯗꯨꯅ ꯀꯞꯍꯧꯔꯤ ꯍꯧꯖꯤꯛꯇꯤ ꯃꯃꯥ ꯃꯄꯥꯒꯤ ꯃꯥꯡꯗ ꯊꯦꯝꯕꯨ ꯑꯃꯨꯛ ꯁꯥ ꯊꯦꯝꯕꯣ ꯑꯃꯨꯛ ꯁꯥ ꯊꯦꯝꯕꯣꯅ ꯃꯃꯥ ꯃꯄꯥꯕꯨ ꯍꯔꯥꯎꯍꯜꯂꯤ ꯃꯇꯝꯒꯤ ꯃꯇꯨꯡ ꯏꯟꯅ ꯄꯥꯈꯪ ꯐꯥꯔꯗꯨꯅ ꯇꯅꯧꯕꯤꯒ ꯊꯦꯝꯕꯣꯒ ꯊꯃꯣꯏ ꯁꯦꯡꯅ ꯅꯨꯡꯁꯤꯅꯔꯝꯃꯤ ꯑꯁꯨꯝꯅ ꯊꯦꯝꯕꯣ ꯑꯃꯗꯤ ꯇꯅꯧꯕꯤ ꯂꯨꯍꯣꯡꯂꯗꯨꯅ ꯅꯨꯡꯉꯥꯏ ꯌꯥꯏꯐꯅ ꯂꯩꯈꯤꯔꯝꯃꯤ ꯐꯠꯇꯕꯁꯤꯡ ꯑꯗꯨꯗꯤ ꯂꯩꯀꯥꯏꯗꯒꯤ ꯇꯥꯟꯊꯣꯛꯈꯤꯔꯝꯃꯤ